ꯏꯔꯥꯡ ꯑꯁꯤꯒ ꯃꯔꯤ ꯂꯩꯅꯅ BJP ꯂꯩꯉꯥꯛꯅ ꯍꯥꯏꯈꯤꯕ ꯋꯥꯐꯝ ꯑꯃꯠꯇ ꯉꯁꯤ ꯐꯥꯎꯕ ꯒ꯭ꯔꯥꯎꯟ ꯂꯦꯚꯦꯜꯗ ꯃꯥꯏ ꯄꯥꯛꯅ ꯄꯥꯡꯊꯣꯛꯈꯤꯕ ꯂꯩꯇ꯭ꯔꯤ ꯍꯥꯏꯅ ꯃꯅꯤꯄꯨꯔ ꯄ꯭ꯔꯗꯦꯁ MPCꯒꯤ ꯄ꯭ꯔꯁꯤꯗꯦꯟꯠ ꯀꯩꯁꯥꯝ ꯃꯦꯘꯆꯟꯗ꯭ꯔꯅ ꯐꯣꯡꯗꯣꯛꯈ꯭ꯔꯦ꯫ ꯑꯗꯨꯒ ꯑꯃꯗꯤ ꯄꯥꯎꯃꯤꯁꯤꯡꯅ ꯍꯪꯕ ꯋꯥꯐꯝꯗ ꯀꯩꯁꯥꯝ ꯃꯦꯘꯆꯟꯗ꯭ꯔꯅ ꯑꯁꯨꯝꯅ ꯍꯥꯏꯈꯤ, ꯂꯥꯛꯂꯤꯕ ꯁꯦꯞꯇꯦꯝꯕꯔ ꯊꯥꯗ ꯄ꯭ꯔꯥꯏꯝ ꯃꯤꯅꯤꯁꯇꯔ ꯅꯔꯦꯟꯗ꯭ꯔ ꯃꯣꯗꯤ ꯂꯥꯛꯄ ꯍꯥꯏꯕꯁꯤ ꯊꯥꯖꯕ ꯋꯥꯠꯂꯤ꯫ ꯏꯔꯥꯡ ꯑꯁꯤꯒꯤ ꯃꯔꯤ ꯂꯩꯅꯅ ꯍꯥꯏꯈꯤꯕ ꯋꯥꯐꯝ ꯑꯃꯠꯇ ꯃꯥꯏ ꯄꯥꯛꯅ ꯄꯥꯡꯊꯣꯛꯈꯤꯕꯁꯨ ꯂꯩꯇ꯭ꯔꯤ꯫ ꯏꯔꯥꯡ ꯑꯁꯤ ꯂꯣꯏꯁꯤꯟꯕ ꯍꯥꯏꯕꯁꯤ ꯄꯥꯜꯂꯤꯕ ꯂꯩꯉꯥꯛ BJPꯒꯤ ꯇꯧꯗ ꯌꯥꯗ꯭ꯔꯕ ꯃꯊꯧꯗꯥꯡꯅꯤ ꯍꯥꯏꯅꯁꯨ ꯐꯣꯡꯗꯣꯛꯈ꯭ꯔꯦ꯫ ꯑꯣꯖꯥ, ꯃꯁꯤ ꯑꯩꯈꯣꯏ ꯏꯔꯥꯡ ꯑꯁꯤ ꯀꯨꯏꯅꯁꯨ ꯆꯍꯤ 2 ꯍꯦꯟꯅꯁꯨ ꯍꯧꯖꯤꯜꯂꯛꯂꯦ, ꯑꯗꯨꯕꯨ ꯉꯁꯤ ꯐꯥꯎꯕꯗ ꯌꯥꯝ ꯀ꯭ꯂꯦꯔꯤꯐꯤꯀꯦꯁꯟ ꯑꯣꯏꯅ ꯊꯕꯛ ꯑꯝꯇ ꯄꯥꯏꯈꯠꯄ ꯎꯗ꯭ꯔꯤ ꯍꯥꯏꯅꯁꯨ MPCꯒꯤ ꯄ꯭ꯔꯁꯤꯗꯦꯟꯠ ꯀꯩꯁꯥꯝ ꯃꯦꯘꯆꯟꯗ꯭ꯔꯅꯁꯨ ꯐꯣꯡꯗꯣꯛꯈ꯭ꯔꯦ꯫ ꯑꯣꯖꯥ, ꯃꯁꯤꯒꯤ ꯋꯥꯐꯝꯁꯦ ꯑꯣꯖꯥꯒꯤ ꯃꯣꯠ ꯀꯔꯤ ꯂꯩꯕꯤꯕꯅꯣ ꯊꯝꯕꯤꯌꯨ, ꯑꯣꯖꯥ꯫ ꯄ꯭ꯔꯥꯏꯝ ꯃꯤꯅꯤꯁꯇꯔ ꯅꯔꯦꯟꯗ꯭ꯔ ꯃꯣꯗꯤ ꯂꯥꯛꯄ ꯂꯥꯛꯄ ꯍꯥꯏꯁꯦ ꯃꯣꯏ ꯄꯣꯂꯤꯇꯤꯀꯦꯜ ꯋꯥꯁꯦ ꯇꯥꯅꯤꯡꯗꯦ ꯍꯥꯏꯇꯥꯔꯦꯀꯣ꯫ ꯀꯣꯡꯒ꯭ꯔꯦꯁꯀꯤ ꯑꯗꯨꯒꯤ ꯂꯥꯛꯀꯅꯤ, ꯑꯗꯥ ꯇꯧꯅꯤ, ꯃꯦꯘꯆꯟꯗ꯭ꯔ ꯑꯣꯏꯒꯦꯔꯥ ꯑꯃ ꯑꯣꯏꯒꯦꯔꯥ ꯁꯨꯡꯇꯥ ꯇꯥꯅꯤꯡꯗ꯭ꯔꯦ ꯍꯥꯏꯇꯥꯔꯦꯀꯣ꯫ ꯃꯥꯒꯤ ꯃꯥꯒꯤ ꯖꯒꯥꯗ ꯃꯣꯏꯒꯤ ꯃꯁꯦꯟ ꯍꯨꯟꯅꯕꯒꯤ ꯃꯍꯨꯠꯇꯀꯣ, ꯃꯣꯏ ꯃꯁꯦꯟ ꯍꯨꯟꯅꯕꯁꯤ ꯃꯍꯨꯠꯇ ꯑꯩꯈꯣꯏ ꯌꯥꯝ ꯄ꯭ꯂꯦꯟ ꯋꯥꯔꯗ ꯑꯃ ꯍꯥꯏꯒꯦꯕꯀꯣ꯫ ꯌꯥꯝ ꯄ꯭ꯂꯦꯟ ꯋꯥꯔꯗ ꯑꯃ ꯍꯥꯏꯒꯦ꯫ PUCꯒꯤꯁꯤꯁꯨ ꯀꯣꯡꯒ꯭ꯔꯦꯁꯅꯁꯨ ꯀꯦꯁ ꯐꯥꯏꯜ ꯇꯧꯕ ꯌꯥꯏ, BJPꯅꯁꯨ ꯐꯥꯏꯜ ꯇꯧꯕ ꯌꯥꯏ ꯀꯣ꯫ ꯃꯣꯏꯒꯤ ꯃꯣꯔꯆꯥ ꯃꯌꯥꯝ ꯂꯩ, ꯌꯨꯠ ꯋꯤꯡ ꯂꯩ, ꯃꯌꯥꯝ ꯂꯩꯌꯦꯕꯀꯣ꯫ ꯃꯣꯏꯅ ꯇꯧꯖꯒꯗꯕꯅꯦ꯫ ꯄꯣꯂꯤꯇꯤꯀꯦꯜꯂꯤ ꯍꯨꯟꯅꯕꯁꯦ ꯇꯥꯅꯤꯡꯗꯦꯕꯀꯣ, ꯌꯥꯝ ꯁꯦꯡꯅ ꯄ꯭ꯔꯖꯥꯅ ꯇꯥꯅꯤꯡꯗꯦꯕ꯫ ꯀꯣꯡꯒ꯭ꯔꯦꯁꯀꯤ ꯋꯥꯀꯔꯈꯩꯅꯗꯤ ꯍꯣꯏ ꯈꯨꯕꯥꯛ ꯈꯨꯔꯝꯕ ꯌꯥꯏ, BJPꯅ ꯉꯥꯡ ꯉꯥꯡꯅ ꯃꯣꯏ ꯋꯥꯀꯔ ꯈꯨꯕꯥꯛ ꯈꯨꯔꯝꯕ ꯌꯥꯏ꯫ ꯀꯣꯃꯟ ꯄ꯭ꯔꯖꯥ ꯑꯃ ꯑꯣꯏꯅ ꯑꯩꯈꯣꯏ ꯇꯥꯕ ꯌꯥꯝ ꯋꯥꯏꯑꯦꯕ ꯁꯤꯁꯦꯀꯣ꯫ ꯇꯥꯕ ꯋꯥꯕꯒꯤ ꯃꯔꯝꯁꯤ ꯀꯩꯅꯣ ꯍꯥꯏ ꯀꯥꯟꯗ, ꯀꯣꯡꯒ꯭ꯔꯦꯁꯁꯨ ꯃꯉꯥꯏꯅꯦ ꯄꯥꯔꯂꯥꯃꯦꯟꯗ ꯂꯥꯎꯕꯗꯒꯤ ꯍꯦꯟꯗꯣꯛꯇꯅ ꯃꯣꯏꯒꯤ ꯃꯅꯨꯡꯗ ꯌꯥꯎꯕ ꯀꯨꯀꯤ ꯃꯁꯦꯟ, ꯗꯣꯛꯇꯔ ꯂꯝꯊꯤꯟꯊꯥꯡꯁꯦ ꯃꯣꯏꯒꯤ ꯃꯤꯅꯦꯕ, ꯗꯣꯛꯇꯔ ꯂꯝꯊꯤꯟꯊꯥꯡꯒ ꯃꯣꯏꯒ ꯐꯝꯃꯤꯟꯅꯔꯒ ꯈꯨꯠ ꯁꯣꯛꯅꯕꯒꯤ ꯐꯣꯇꯣ ꯑꯝꯇ ꯊꯥꯒꯠꯄꯤꯔꯛꯑꯣ, ꯑꯩꯈꯣꯏ ꯃꯣꯏ ꯋꯥꯗꯣ ꯇꯥꯒꯦꯕ ꯄ꯭ꯔꯖꯥꯅ꯫ ꯗꯣꯛꯇꯔ ꯂꯝꯊꯤꯟꯊꯥꯡꯒꯤ ꯂꯦꯚꯦꯜꯗ ꯃꯅꯤꯄꯨꯔꯒꯤ ꯏꯔꯥꯡꯁꯦ ꯀꯣꯡꯒ꯭ꯔꯦꯁ ꯄꯥꯔꯇꯤꯒꯤ ꯃꯅꯨꯡꯒꯤ ꯂꯦꯚꯦꯜꯗ ꯀꯣ, ꯀꯣꯡꯒ꯭ꯔꯦꯁ ꯄꯥꯔꯇꯤꯒꯤ ꯃꯅꯨꯡꯒꯤ ꯂꯦꯚꯦꯜꯗ ꯃꯣꯏꯒꯤ ꯏꯔꯥꯡꯁꯦ ꯁꯣꯜꯕ ꯇꯧꯅꯕ ꯍꯣꯠꯅꯔꯤ ꯍꯥꯏꯕꯗꯣ, ꯄꯤꯄꯜ ꯇꯨ ꯄꯤꯄꯜ ꯀꯣꯟꯇꯦꯛ ꯄꯨꯔꯛꯅꯕ ꯍꯣꯠꯅꯔꯤ ꯍꯥꯏꯕꯗꯣ ꯑꯝꯇ ꯎꯠꯄꯤꯌꯨꯅꯦ꯫ BJPꯁꯨ ꯎꯠꯄꯤꯌꯣꯕ, ꯑꯃ ꯎꯠꯇꯦ, ꯃꯣꯏ ꯉꯝꯗꯦ꯫ ꯑꯗꯨ ꯉꯝꯁꯨ ꯉꯝꯗꯅ ꯃꯣꯏꯅ ꯃꯣꯏ ꯃꯁꯦꯟ ꯄꯨꯟꯗ ꯎꯅꯔꯒ ꯑꯩꯈꯣꯏꯗ ꯑꯄꯪ ꯁꯨꯝ ꯁꯤꯔꯒ ꯁꯔꯀꯥꯔ ꯂꯥꯛꯀꯅꯤ, ꯁꯔꯀꯥꯔ ꯂꯥꯛꯑꯣꯏ, ꯃꯣꯏꯁꯨ ꯁꯔꯀꯥꯔ ꯄꯥꯏꯅꯤꯡꯉꯝꯗꯣꯏꯅꯦ꯫ ꯀꯥꯏꯈ꯭ꯔꯗꯤ ꯃꯣꯏꯁꯨ ꯚꯣꯠ ꯇꯧ ꯇꯥꯔꯗꯤ ꯑꯩꯈꯣꯏꯅ ꯍꯦꯟꯅ ꯚꯣꯠ ꯐꯪꯉꯅꯤ ꯍꯟꯗꯛꯇꯤ, ꯌꯥꯝ ꯊꯨꯅ ꯇꯧꯔꯗꯤ ꯐꯅꯤꯗ ꯈꯜꯂꯝꯗꯣꯏꯅꯤ ꯃꯣꯏꯁꯨ꯫ ꯑꯗꯩ ꯑꯁꯣꯝ ꯅꯥꯀꯟꯗ ꯑꯃ ꯒ꯭ꯔꯨꯞ ꯑꯃꯅ ꯑꯃꯨꯛ ꯃꯣꯏꯅ ꯈꯟꯗꯣꯏꯅꯦ, ꯑꯩꯈꯣꯏꯗꯤ ꯚꯣꯠ ꯇꯧꯍꯟꯕ ꯌꯥꯗꯦ, ꯍꯧꯖꯤꯛ ꯚꯣꯠ ꯇꯧꯔꯗꯤ ꯃꯥꯏꯊꯤꯅꯦꯅ ꯈꯟꯗꯣꯏꯅꯦ꯫ ꯑꯅꯤꯗꯨꯒꯤ ꯃꯔꯛꯇꯨꯗ ꯀꯩ ꯍꯥꯏꯅꯤ, ꯂꯨꯗꯣ ꯁꯥꯟꯅꯕꯒꯤ ꯇꯥꯏꯞꯇ ꯁ꯭ꯅꯦꯛ ꯑꯦꯟ ꯂꯦꯗꯔ ꯍꯥꯏꯅ ꯂꯨꯗꯣ ꯑꯃ ꯂꯩꯕꯗꯣ, ꯑꯗꯨ ꯁꯥꯟꯅꯕꯗꯧꯅ ꯇꯧꯕꯗꯨꯗꯤ, ꯑꯗꯨꯗꯤ ꯑꯩꯈꯣꯏꯗꯣ, ꯑꯩꯈꯣꯏ ꯄ꯭ꯔꯖꯥꯗ ꯌꯥꯝ ꯄꯦꯟꯖꯗꯦ ꯍꯥꯏꯇꯥꯔꯦꯀꯣ꯫ ꯑꯩꯈꯣꯏꯅ ꯄꯥꯝꯃꯤꯁꯤꯅ ꯀꯩꯅꯣ ꯍꯥꯏꯀꯥꯟꯗ, CSO ꯃꯌꯥꯝꯅ ꯍꯧꯖꯤꯛ ꯋꯥꯔꯤ ꯁꯥꯟꯅꯔꯤꯕ, ꯍꯣꯠꯅꯔꯤꯕ ꯁꯨꯃꯥꯏꯅ ꯃꯣꯏꯅꯁꯨ ꯃꯣꯏꯒꯤ ꯂꯦꯚꯦꯜꯗ, ꯃꯣꯏꯒꯤ ꯃꯅꯨꯡꯗ ꯍꯣꯠꯅꯧ ꯍꯥꯏꯕꯅꯤꯗ꯫ CSOꯅ ꯀꯝꯃꯨꯅꯤꯇꯤ ꯂꯦꯚꯦꯜꯗ ꯍꯣꯠꯅꯔꯤꯗꯅ, ꯄꯥꯎ ꯐꯥꯎꯅ ꯊꯥꯗꯣꯛ ꯋꯥꯔꯤ ꯁꯥꯟꯅ ꯈꯣꯠꯅ ꯇꯧꯔꯤꯗꯅ, ꯃꯣꯏꯁꯨ ꯃꯣꯏꯒꯤ ꯂꯦꯚꯦꯜ ꯃꯅꯨꯡ ꯗꯥꯛꯇꯔ ꯂꯝꯗꯤꯟꯊꯥꯡꯗꯨꯅ, ꯂꯝꯗꯤꯟꯊꯥꯡꯁꯤꯅ ꯉꯥꯡꯉꯛꯄ ꯈꯨꯗꯤꯡꯃꯛ ꯃꯣꯏꯅ ꯀꯛꯄ ꯉꯝꯒꯗ꯭ꯔꯥ? ꯃꯅꯤꯄꯨꯔꯒꯤ BJPꯅ, ꯁꯝꯅ ꯍꯥꯏꯔꯕꯗ ꯃꯅꯤꯄꯨꯔꯒꯤ BJPꯅ ꯃꯅꯤꯄꯨꯔ ꯀꯥꯏꯕ ꯌꯥꯔꯣꯏꯅ ꯍꯥꯏꯔꯒ BJPꯒꯤ ꯃꯅꯨꯡꯒꯤ ꯀꯥꯡꯕꯨꯅ ꯑꯃꯨꯛ ꯁꯦꯄꯔꯦꯠ ꯑꯦꯗꯃꯤꯅꯤꯁꯇ꯭ꯔꯦꯁꯟ ꯇꯥꯟꯕꯁꯦ BJPꯒꯤ ꯁꯣꯜ, ꯀꯩ ꯍꯥꯏꯅꯤ, ꯁ꯭ꯄꯣꯛꯁ ꯄꯔꯁꯟꯗꯨꯅ ꯉꯥꯡꯕꯗꯣ ꯃꯅꯤꯄꯨꯔꯒꯤ BJP ꯂꯣꯏꯅꯃꯛꯅ ꯉꯥꯡꯉꯦ, ꯇ꯭ꯔꯥꯏꯕꯦꯜꯒꯤ ꯚꯣꯀꯦꯜꯁꯨ ꯌꯥꯎꯔꯦꯅ ꯂꯧꯒꯗ꯭ꯔꯥ? ꯀꯣꯡꯒ꯭ꯔꯦꯁꯀꯤ ꯄ꯭ꯔꯁꯤꯗꯦꯟꯠꯅ ꯉꯥꯡꯉꯛꯏꯁꯦ ꯀꯣꯡꯒ꯭ꯔꯦꯁ ꯃꯅꯨꯡꯗ ꯌꯥꯎꯕ ꯀꯨꯀꯤꯒꯤ ꯚꯣꯀꯦꯜ ꯌꯥꯎꯔꯦꯅ ꯂꯧꯒꯗ꯭ꯔꯥ ꯍꯥꯏꯕ ꯄꯣꯠꯁꯦ ꯌꯥꯝ ꯆꯥꯎꯕ ꯀꯣꯏꯁꯟꯅꯦꯕ꯫ ꯑꯗꯨꯅ ꯏꯁꯝ ꯁꯝꯕꯗ ꯔꯥꯖꯅꯤꯇꯤꯁꯦ, ꯀꯩ ꯍꯥꯏꯅꯤꯀꯣ, ꯂꯩꯕꯥꯛꯀꯤ ꯃꯤꯡꯗ ꯔꯥꯖꯅꯤꯇꯤ ꯇꯧꯕꯤꯔꯛꯀꯅꯨ, ꯗꯤꯕꯂꯞꯃꯦꯟꯒꯤ ꯃꯤꯡꯗ ꯔꯥꯖꯅꯤꯇꯤ ꯇꯧꯕꯤꯔꯣ꯫ ꯑꯩꯈꯣꯏ ꯅꯝꯅꯤꯡꯉꯤꯁꯦꯀꯣ꯫ ꯑꯗꯨꯒ ꯂꯩꯕꯥꯛꯀꯤ ꯏꯁꯨꯁꯤꯗꯤ ꯂꯩꯕꯥꯛꯀꯤ ꯏꯁꯨ ꯑꯣꯏꯅ ꯇꯣꯉꯥꯟꯅ ꯊꯝꯃꯀꯥꯟꯗ ꯃꯥꯒꯤ ꯃꯥꯒꯤ ꯖꯒꯥꯗ ꯉꯝꯖꯕ ꯀꯦꯄꯥꯁꯤꯇꯤꯗ, ꯀꯣꯡꯒ꯭ꯔꯦꯁꯁꯨ ꯃꯥꯒꯤ ꯉꯝꯖꯕ ꯀꯦꯄꯥꯁꯤꯇꯤꯗ ꯃꯅꯨꯡꯗ, ꯃꯥꯒꯤ ꯃꯅꯨꯡꯗ ꯀꯨꯀꯤ ꯃꯌꯥꯝ ꯌꯥꯎꯔꯤꯗꯅ, ꯃꯣꯏꯒ ꯋꯥꯔꯤ ꯁꯥꯕꯤꯔꯣ꯫ ꯃꯣꯏꯒꯤꯁꯨ ꯑꯩꯈꯣꯏ ꯀꯣꯡꯒ꯭ꯔꯦꯁ ꯃꯅꯨꯡꯗ ꯋꯥꯔꯤ ꯁꯥꯟꯅꯕꯗ ꯁꯤ ꯗꯤꯕꯂꯞꯃꯦꯟ ꯂꯩꯔꯦ ꯀꯥꯏꯅ ꯄꯨꯊꯣꯛꯄꯤꯔꯣ, BJPꯒꯤꯁꯨ ꯁꯤ ꯗꯤꯕꯂꯞꯃꯦꯟ ꯂꯩꯔꯦꯅ ꯄꯨꯊꯣꯛꯄꯤꯔꯣ, CSOꯒꯤꯁꯨ ꯁꯤ ꯗꯤꯕꯂꯞꯃꯦꯟ ꯂꯩꯔꯦꯅ ꯄꯨꯊꯣꯛꯄꯤꯔꯣ꯫ ꯄ꯭ꯔꯥꯏꯝ ꯃꯤꯅꯤꯁꯇꯔ ꯂꯥꯛꯄ ꯂꯥꯛꯇꯕ ꯑꯩꯈꯣꯏ ꯍꯧꯖꯤꯛ ꯀꯩꯁꯨ ꯊꯣꯏꯗꯣꯛꯇ꯭ꯔꯦꯕ꯫ ꯄ꯭ꯔꯖꯥꯁꯤ ꯄ꯭ꯔꯥꯏꯝ ꯃꯤꯅꯤꯁꯇꯔ ꯂꯥꯛꯑꯁꯨ ꯀꯔꯤꯅꯣ, ꯂꯥꯛꯇ꯭ꯔꯒꯁꯨ ꯀꯩꯅꯣ? ꯑꯗꯨ ꯀꯩꯅꯣ, ꯃꯔꯝꯗꯤ ꯀꯩꯅꯣ ꯍꯥꯏꯕꯗ ꯃꯇꯝ ꯑꯗꯨꯛ ꯌꯥꯝ ꯁꯥꯡꯅ ꯆꯠꯈ꯭ꯔꯦꯕ꯫ ꯇꯧꯕꯇꯕꯨ ꯃꯦꯘꯆꯟꯗ꯭ꯔꯅ ꯍꯥꯏꯔꯤꯕ, ꯑꯣꯅꯔꯦꯕꯜ MLAꯅ ꯍꯥꯏꯔꯤꯁꯦ ꯆꯨꯝꯗꯤ ꯆꯨꯝꯃꯦꯕ꯫ ꯆꯨꯝꯃꯦ ꯍꯥꯏꯕꯗꯤ ꯉꯁꯥꯏꯒꯤ ꯍꯧꯖꯤꯛ ꯐꯥꯎꯗ ꯑꯦꯆꯤꯞꯃꯦꯟ ꯂꯩꯇꯕ ꯍꯥꯏꯁꯦ ꯑꯩ ꯃꯔꯛ ꯃꯔꯛꯇ ꯑꯗꯨꯝ ꯑꯩꯈꯣꯏ ꯑꯗꯨꯝ ꯍꯥꯏꯖꯩꯁꯤꯅꯤ, ꯀꯥꯡꯄꯣꯛꯄꯤ ꯂꯝꯕꯤ ꯂꯥꯟꯕ ꯌꯥꯗ꯭ꯔꯤ ꯐꯥꯎ ꯄ꯭ꯔꯥꯏꯝ ꯃꯤꯅꯤꯁꯇꯔꯁꯦ ꯂꯥꯛꯄꯒꯤ ꯆꯥꯟꯁ ꯌꯥꯝ ꯅꯦꯝꯃꯦ꯫ ꯀꯥꯡꯄꯣꯛꯄꯤ ꯂꯝꯕꯤꯁꯤꯅ ꯂꯥꯟꯕ ꯌꯥꯔꯕ, ꯉꯝꯈ꯭ꯔꯕ, ꯆꯠꯄ ꯌꯥꯔꯦ ꯍꯥꯏꯕ ꯀꯟꯗꯤꯁꯟ ꯂꯥꯛꯑꯒꯗꯤ, ꯑꯗꯨ ꯑꯣꯏꯇꯥꯔꯗꯤ ꯃꯁꯤꯒꯤ ꯀꯩꯅꯣꯗꯤ ꯂꯩꯒꯅꯤ, ꯄ꯭ꯔꯥꯏꯝ ꯃꯤꯅꯤꯁꯇꯔ ꯂꯥꯛꯄꯒꯤ ꯃꯑꯣꯡꯗꯤ ꯂꯩꯒꯅꯤ ꯍꯥꯏꯕꯁꯦ ꯑꯩ ꯁꯨꯃꯥꯏꯅ ꯇꯧꯖꯒꯦ꯫ ꯇꯧꯕꯇꯕꯨ BJPꯒꯤ ꯑꯗꯨ ꯑꯣꯏꯗ꯭ꯔꯤ, ꯑꯗꯥ ꯑꯣꯏꯗ꯭ꯔꯤ ꯇꯥꯅꯤꯡꯗꯦ, ꯌꯥꯝ ꯋꯥꯏꯑꯦꯕ꯫ ꯃꯣꯏꯁꯨ ꯃꯣꯏꯒꯤ ꯃꯅꯨꯡꯗ ꯀꯨꯀꯤ ꯃꯤ ꯌꯥꯎꯔꯤ, ꯀꯣꯡꯒ꯭ꯔꯦꯁ ꯃꯅꯨꯡꯗ, BJPꯁꯨ ꯃꯥꯏ ꯃꯅꯨꯡꯗ ꯌꯥꯎꯔꯤ ꯍꯥꯏꯕꯁꯦ ꯃꯁꯥꯅ ꯈꯪꯕꯤꯌꯣ꯫ ꯃꯁꯥꯅ ꯈꯪꯉꯀꯥꯟꯗ ꯄ꯭ꯔꯖꯥ ꯃꯌꯥꯝ ꯃꯃꯥꯡꯗ ꯌꯦꯡꯉꯨ ꯇꯨ, ꯉꯔꯥꯡ ꯗꯥꯛꯇꯔ ꯂꯝꯗꯤꯟꯗꯥꯡꯒ ꯑꯩꯈꯣꯏ ꯀꯣꯡꯒ꯭ꯔꯦꯁ ꯄ꯭ꯔꯁꯤꯗꯦꯟꯠꯒ ꯐꯝꯃꯤꯟꯅꯔꯒ ꯑꯩꯈꯣꯏꯒꯤ ꯃꯅꯤꯄꯨꯔꯗ ꯄꯤꯁ ꯄꯨꯔꯛꯄꯒꯤ ꯃꯇꯥꯡꯗ ꯑꯩꯈꯣꯏ ꯗꯤꯁꯀꯁ ꯇꯧꯔꯦ꯫ ꯀꯝꯃꯨꯅꯤꯇꯤ ꯃꯁꯦꯟ ꯐꯥꯊꯅꯅꯕ ꯑꯩꯈꯣꯏꯁꯨ ꯍꯣꯠꯅꯔꯤ ꯀꯥꯏꯁꯦ ꯎꯠꯄ ꯑꯃ ꯆꯪꯗ꯭ꯔꯣ? ꯑꯗꯨꯗꯤ ꯁꯨꯡꯎꯠ ꯎꯠꯇꯅ BJPꯅ ꯁꯨꯝ ꯇꯥꯏꯅ, ꯑꯃ ꯁꯨꯝ ꯇꯥꯏꯅ, ꯁꯦꯟꯇꯔꯅ ꯁꯨꯝ ꯂꯨꯗꯣꯗꯣ, ꯉꯁꯥꯏꯒꯤ ꯂꯨꯗꯣꯗꯣ ꯁꯨꯝ ꯑꯣꯠ ꯂꯩꯔꯒꯗꯤ ꯑꯩꯈꯣꯏꯗꯤ ꯕꯦꯔꯥ ꯂꯩꯌꯦꯕ ꯁꯣꯝꯗꯀꯣ, ꯃꯇꯝꯗꯣ ꯁꯨꯝ ꯍꯦꯟꯖꯜꯂꯛꯀꯅꯦꯕ꯫ ꯑꯗꯨꯒꯤ ꯋꯥꯅꯤꯗ꯫ ꯊꯥꯒꯠꯆꯔꯤ ꯑꯣꯖꯥ꯫ ꯑꯗꯨꯒ ꯑꯩꯈꯣꯏ ꯉꯁꯤꯒꯤ ꯇꯣꯄꯤꯛꯁꯇ ꯑꯩꯈꯣꯏꯒꯤ ꯍꯦꯗꯂꯥꯏꯟꯁꯀꯤ ꯑꯔꯣꯏꯕꯗ ꯂꯥꯛꯆꯅꯤꯡꯉꯤꯕꯁꯤꯅ ꯑꯩꯈꯣꯏ